ꯍꯜꯂꯣ ꯒꯥꯏꯁ, ꯉꯁꯤꯗꯤ, ꯉꯁꯤ ꯚꯤꯗꯤꯑꯣꯁꯦ ꯍꯥꯏꯗꯤ ꯃꯤꯝꯁꯀꯤ ꯚꯤꯗꯤꯑꯣ ꯑꯣꯏꯔꯣꯏ꯫ ꯉꯁꯤꯗꯤ ꯑꯩꯅ ꯃꯌꯥꯝꯗ ꯀꯩꯅꯣꯝꯃ ꯁꯨꯝ ꯍꯥꯏꯖꯒꯦꯕꯀꯣ꯫ ꯑꯗꯣ ꯍꯥꯏꯗꯤ ꯑꯩꯒꯤ ꯆꯦꯅꯦꯜꯁꯦ ꯇꯧꯔꯛꯄꯁꯦ ꯆꯍꯤ ꯑꯃꯗꯤ ꯍꯦꯜꯂꯛꯑꯦ꯫ ꯆꯍꯤ ꯑꯃ ꯍꯦꯜꯂꯛꯄꯁꯦ ꯑꯩ ꯍꯧꯖꯤꯛꯐꯥꯎ ꯂꯨꯄꯥ ꯑꯃꯐꯥꯎ ꯐꯪꯗ꯭ꯔꯤꯕ꯫ ꯀꯩꯒꯤꯅꯣ ꯍꯥꯏꯕ ꯀꯥꯟꯁꯤꯗ ꯃꯣꯅꯤꯇꯥꯏꯖ ꯇꯧꯕ ꯌꯥꯔꯦ, ꯆꯍꯤ ꯑꯃ ꯍꯦꯜꯂꯛꯑꯦ, ꯚ꯭ꯌꯨꯁꯨ 25 ꯂꯥꯈ ꯁꯨꯝ ꯍꯦꯜꯂꯕꯅꯦꯕ꯫ ꯑꯗꯨꯐꯥꯎ ꯃꯣꯅꯤꯇꯥꯏꯖ ꯇꯧꯕ ꯌꯥꯗ꯭ꯔꯤ, ꯄꯨꯡ ꯂꯣꯏ ꯁꯨꯔꯦ, ꯌꯨꯇ꯭ꯌꯨꯕꯅ ꯂꯨꯄꯥ ꯑꯃ ꯄꯤꯔꯛꯇꯦꯕ꯫ ꯀꯩꯒꯤꯅꯣ ꯍꯥꯏꯕ ꯀꯥꯟꯁꯤꯗ ꯑꯩꯅ ꯁꯤꯖꯤꯟꯅꯔꯤꯁꯦ ꯑꯣꯔꯤꯖꯤꯅꯦꯜ ꯀꯟꯇꯦꯟ ꯅꯠꯇꯦ, ꯃꯤꯒꯤ ꯔꯤꯌꯨꯁ ꯇꯧꯕꯅꯤ, ꯑꯗꯒꯤꯗꯤ ꯃꯤꯒꯤ ꯀꯣꯄꯤꯔꯥꯏꯠ ꯆꯥꯕ ꯑꯗꯩ ꯈꯣꯠꯄ ꯃꯌꯥꯝ ꯑꯃ ꯂꯩꯈ꯭ꯔꯦꯕ, ꯑꯋꯥ ꯑꯅꯥ꯫ ꯑꯗꯨꯏꯁꯨ ꯑꯗꯨꯐꯥꯎꯗ ꯂꯩꯅ ꯂꯩꯅ ꯃꯌꯥꯝꯒꯤ ꯄꯦꯟꯅꯕꯅꯦꯅ ꯚꯤꯗꯤꯑꯣꯁꯦ ꯁꯨꯝ ꯁꯦꯝꯖꯕꯅꯦꯕ꯫ ꯁꯦꯝꯖꯕꯁꯤꯗ ꯑꯩꯈꯣꯏ ꯂꯨꯄꯥ ꯑꯃ ꯐꯪꯗꯦ ꯌꯨꯇ꯭ꯌꯨꯕꯇꯒꯤ꯫ ꯑꯗꯨꯝ ꯑꯩꯈꯣꯏ ꯁꯨꯝꯕ ꯃꯤꯝꯁꯀꯨꯝꯕ ꯀꯩꯒꯨꯝꯕꯁꯦ ꯌꯥꯝ ꯄꯥꯝꯖꯕꯅꯤꯅ, ꯃꯌꯥꯝꯅꯁꯨ ꯄꯣꯊꯥꯐꯝ ꯑꯣꯏꯖꯕ, ꯃꯌꯥꯝꯅ ꯀꯃꯦꯟ ꯄꯤꯕꯤꯔꯛꯄ, ꯃꯌꯥꯝꯒꯤ ꯚ꯭ꯌꯨꯒ ꯌꯥꯝꯖꯔꯒ, ꯑꯗꯨꯅ ꯑꯩꯒꯤꯗꯤ ꯑꯄꯦꯟꯕ ꯑꯣꯏꯔꯤꯅꯦꯕ꯫ ꯄꯩꯁꯥ ꯅꯨꯡꯁꯥꯒꯤꯗꯤ ꯊꯣꯏꯅ ꯈꯜꯂꯨꯗꯦ꯫ ꯑꯗꯨꯒ ꯍꯣꯏ, ꯄꯩꯁꯥꯒꯤ ꯊꯣꯏꯅ ꯈꯟꯗꯦ ꯍꯥꯏꯕꯗꯤ ꯌꯥꯔꯣꯏ, ꯑꯗꯨꯕꯨ ꯃꯔꯛꯇ ꯑꯩꯈꯣꯏꯅ ꯁꯨꯝ ꯀꯥꯟꯗ ꯑꯦꯗꯁ ꯍꯥꯄꯛꯄ ꯈꯣꯠꯄꯗ ꯃꯌꯥꯝꯅ ꯋꯥꯔꯧꯕꯤꯕ ꯇꯧꯕꯗ ꯋꯥꯔꯧꯕꯤꯒꯅꯨ꯫ ꯃꯁꯤꯅ ꯑꯦꯗꯁꯇꯨꯅ ꯑꯩꯈꯣꯏꯒꯤꯗꯤ ꯃꯣꯏꯅ ꯁꯥꯏꯠꯇ ꯄꯩꯁꯥ ꯄꯤꯔꯛꯄꯗꯨꯅ ꯑꯩꯈꯣꯏꯗꯤ ꯊꯥꯎ ꯁꯦꯜ ꯑꯣꯏꯔꯤꯅꯤ, ꯐꯣꯟ ꯌꯥꯗꯕ ꯁꯦꯝꯃꯤꯅꯤ, ꯑꯃ ꯇꯧꯔꯤꯅꯤ꯫ ꯄꯥꯈꯪ ꯃꯆꯥ ꯑꯣꯏꯕꯅꯤꯅ ꯁ꯭ꯋꯥꯏꯐꯥꯎ ꯆꯠꯅꯤꯡꯕ ꯈꯣꯠꯅꯤꯡꯕ, ꯆꯥꯅꯤꯡꯕ ꯊꯛꯅꯤꯡꯕ ꯌꯥꯝ ꯂꯩꯕ, ꯐꯤꯔꯣꯟ ꯐꯨꯔꯤꯠ ꯑꯝꯇꯕꯨ ꯂꯩꯅꯤꯡꯉꯁꯨ ꯑꯦꯗꯁꯇꯨꯅ ꯇꯦꯛ ꯇꯦꯛ ꯇꯧꯖꯩꯅꯦꯕ꯫ ꯑꯗꯨꯅ ꯃꯌꯥꯝꯅꯁꯨ ꯃꯈꯥ ꯇꯥꯅ ꯁꯞꯄꯣꯔꯠ ꯇꯧꯕꯤꯌꯨ, ꯃꯌꯥꯝꯒꯤ ꯄꯦꯟꯅꯕꯁꯨ ꯑꯗꯨꯝ ꯇꯧꯖꯔꯛꯀꯦ꯫ ꯍꯥꯏꯕꯗꯤ ꯑꯩꯈꯣꯏ ꯁꯨꯝ ꯄꯩꯁꯥ ꯐꯪꯉꯁꯨ ꯐꯪꯗ꯭ꯔꯁꯨ ꯑꯩ ꯃꯌꯥꯝꯅꯕꯨ ꯄꯨꯛꯅꯤꯡ ꯊꯧꯒꯠꯄꯤꯕꯗꯨꯅꯦꯕ ꯑꯩꯈꯣꯏꯅ ꯃꯔꯨ ꯑꯣꯏꯅ ꯌꯥꯝ ꯄꯥꯝꯖꯩꯁꯦ꯫ ꯑꯗꯣ ꯃꯌꯥꯝ, ꯑꯩꯅ ꯀꯩꯅꯣꯝꯇ ꯍꯥꯏꯖꯒꯦ, ꯃꯇꯥꯡꯁꯤꯗ ꯃꯌꯥꯝꯗ ꯌꯥꯝ ꯀꯥꯟꯅꯒꯗꯕ ꯑꯃ ꯂꯩ, ꯑꯦꯞꯁ ꯑꯃ ꯂꯩꯌꯦꯕ꯫ ꯃꯁꯤ ꯀꯩ ꯑꯦꯞꯁꯅꯣ ꯍꯥꯏꯕ ꯀꯥꯟꯁꯤꯗ ꯃꯁꯤꯒꯤ ꯃꯃꯤꯡꯁꯦ ꯁꯟ ꯒꯦꯝ ꯀꯧꯋꯦꯕ꯫ ꯃꯌꯥꯝ ꯑꯩꯒꯤ ꯗꯤꯁꯀ꯭ꯔꯤꯞꯁꯟꯗ ꯌꯥꯎꯔꯤꯕ ꯂꯤꯡ ꯑꯗꯨꯗ ꯆꯪꯕꯤꯔꯣ, ꯑꯗꯨꯒ ꯐꯣꯇꯣ ꯑꯃ ꯂꯩꯔꯝꯒꯅꯤ, ꯑꯗꯨ ꯐꯣꯇꯣꯗꯨꯗ ꯗꯥꯎꯟꯂꯣꯗ ꯅꯥꯎ ꯑꯅ ꯂꯩꯔꯝꯒꯅꯤꯕ꯫ ꯃꯗꯨ ꯗꯥꯎꯟꯂꯣꯗ ꯇꯧꯔꯀꯥꯟꯁꯤꯗ ꯃꯁꯤꯒꯤ ꯐꯣꯇꯣꯁꯦ ꯊꯣꯛꯂꯛꯑꯅꯤ꯫ ꯃꯁꯤꯗꯩꯁꯤꯗ ꯆꯪꯕ ꯐꯣꯟ ꯅꯝꯕꯔ, OTP, email, ꯑꯗꯒꯤ ꯄꯥꯁꯋꯥꯔꯗ ꯃꯌꯥꯝꯆꯤꯡꯕ ꯂꯣꯏ ꯃꯦꯟꯁꯤꯜꯍꯧꯔꯣ꯫ ꯑꯗꯨꯒ ꯃꯌꯥꯝꯅ ꯈꯪꯍꯧꯗꯕꯁꯦ, ꯄꯥꯁꯋꯥꯔꯗꯇꯨꯕꯨꯗꯤ ꯅꯤꯡꯁꯤꯡꯕꯤꯍꯧ, ꯍꯣꯔꯦꯟ ꯅꯪꯅ ꯑꯃꯨꯛ ꯂꯣꯒ ꯏꯟ ꯇꯧꯔꯕ ꯀꯥꯟꯁꯤꯗ ꯄꯥꯁꯋꯥꯔꯗꯇꯣ ꯃꯣꯏꯅ ꯍꯪꯉꯛꯀꯅꯤꯕꯀꯣ꯫ ꯑꯗꯣ ꯃꯌꯥꯝ, ꯃꯁꯤꯁꯦ ꯏꯟꯚꯦꯁꯃꯦꯟ ꯑꯦꯞ ꯑꯃꯅꯦ꯫ ꯃꯁꯤꯗ ꯅꯪꯅ ꯏꯟꯚꯦꯁ ꯇꯧꯔꯤꯕ ꯄꯩꯁꯥꯗꯣ ꯗꯕꯜꯗ ꯗꯕꯜ ꯐꯪꯒꯗꯣꯏꯅꯦ꯫ ꯃꯁꯤ ꯑꯍꯥꯟꯕꯗ ꯅꯪꯅ ꯔꯤꯆꯥꯔꯖ ꯇꯧꯒꯅꯤ, ꯑꯗꯨꯕꯨ ꯔꯤꯆꯥꯔꯖꯁꯦ ꯅꯪꯅ ꯂꯨꯄꯥ 100ꯗꯒꯤ ꯍꯧꯔꯒ ꯇꯧꯅꯤꯡꯕꯐꯥꯎ ꯃꯃꯜꯐꯥꯎ ꯇꯧꯕ ꯌꯥꯏ꯫ ꯑꯗꯨꯒ ꯔꯤꯆꯥꯔꯖꯁꯦ ꯀꯃꯥꯏꯅ ꯇꯧꯒꯅꯤ ꯍꯥꯏꯕ ꯀꯥꯟꯁꯤꯗ ꯃꯁꯤꯗꯩꯁꯤ ꯌꯥꯎꯔꯤꯕ ꯇꯨ ꯄꯦꯁꯤꯗ ꯅꯝꯃꯅꯤ, ꯑꯗꯨꯒ ꯄꯦ ꯅꯥꯎꯁꯤꯗ ꯅꯝꯃꯅꯤ, ꯑꯗꯨꯒ ꯅꯪꯅ ꯔꯤꯆꯥꯔꯖꯁꯦ ꯇꯧꯅꯤꯡꯕꯐꯥꯎ ꯇꯧꯕ ꯌꯥꯔꯦ꯫ ꯄꯦꯇꯤꯑꯦꯝꯗ ꯇꯧꯕ ꯌꯥꯔꯦ, ꯑꯗꯩ ꯖꯤꯄꯦꯗ ꯇꯧꯕ ꯌꯥꯔꯦ, ꯐꯣꯟꯄꯦ, ꯂꯣꯏꯅ ꯀ꯭ꯔꯦꯗꯤꯠ ꯀꯥꯔꯗ, ꯑꯗꯩ ꯗꯦꯕꯤꯠ ꯀꯥꯔꯗ ꯂꯣꯏ ꯇꯧꯕ ꯌꯥꯔꯦ꯫ ꯑꯗꯨꯒ ꯄꯩꯁꯥꯁꯦ ꯀꯃꯥꯏꯅ ꯇꯧꯔ ꯊꯥꯒꯗꯕꯅꯣ ꯍꯥꯏꯔ ꯀꯥꯟꯗ ꯃꯁꯤꯗ ꯄꯤꯕ ꯄꯦꯔꯤꯇꯤ, ꯁꯦꯄꯔ, ꯕꯤꯀꯣꯟ, ꯏꯃꯔꯠ ꯍꯥꯏꯔꯤꯕ ꯃꯔꯤꯁꯤꯗ ꯅꯪꯅ ꯂꯣꯏꯅ ꯊꯥꯕ ꯌꯥꯏ, ꯅꯠꯇ꯭ꯔꯒ ꯅꯪꯅ ꯑꯃꯈꯛꯇꯪ ꯊꯥꯕꯁꯨ ꯌꯥꯏ꯫ ꯃꯍꯥꯛꯅ ꯃꯤꯅꯤꯠ ꯈꯔ ꯄꯤꯔꯛꯀꯅꯤ, ꯃꯁꯤꯒꯤ ꯃꯅꯨꯡꯗ ꯅꯍꯥꯛꯅ ꯊꯥꯍꯧ꯫ ꯑꯗꯨꯒ ꯑꯩꯈꯣꯏꯒꯤ ꯁꯤꯒꯤ ꯁꯟ ꯒꯦꯝ ꯑꯣꯐꯤꯁꯤꯌꯦꯜꯒꯤꯅꯦ, ꯃꯣꯏꯒꯤ ꯒ꯭ꯔꯨꯞ ꯑꯃ ꯇꯦꯂꯤꯒ꯭ꯔꯥꯝꯗ ꯂꯩꯌꯦꯕ꯫ ꯇꯦꯂꯤꯒ꯭ꯔꯥꯝꯗ ꯅꯪꯅ ꯖꯣꯏꯟ ꯇꯧꯁꯜꯂꯅꯤ꯫ ꯖꯣꯏꯟ ꯇꯧꯁꯜꯂꯒ ꯃꯗ ꯃꯣꯏꯅ ꯀꯃꯥꯏꯅ ꯊꯥꯒꯗꯕꯅꯣ ꯍꯥꯏꯗꯣ ꯇꯥꯛꯂꯛꯑꯅꯤ꯫ ꯍꯧꯖꯤꯛꯀꯤ ꯍꯥꯏꯔꯤꯕ ꯃꯣꯏꯒꯤ ꯒ꯭ꯔꯨꯞꯁꯤꯗ ꯇꯥꯛꯂꯛꯄ, ꯇꯦꯂꯤꯒ꯭ꯔꯥꯝ ꯇꯥꯛꯂꯛꯄꯗꯣ ꯅꯪꯅ ꯌꯦꯡꯉꯒ ꯊꯥꯕ ꯇꯥꯔꯒꯗꯤ ꯅꯪꯅ ꯊꯥꯔꯤꯕ ꯄꯩꯁꯥꯗꯨꯒꯤ ꯗꯕꯜ ꯐꯪꯒꯅꯤꯕ꯫ ꯍꯥꯏꯔꯤꯕ ꯇꯦꯂꯤꯒ꯭ꯔꯥꯝꯁꯤ ꯒ꯭ꯔꯨꯞꯁꯦ ꯑꯩ ꯂꯤꯡꯗ ꯍꯥꯞꯆꯔꯝꯃꯒꯦ, ꯃꯌꯥꯝꯅ ꯆꯪꯉꯒ ꯖꯣꯏꯟ ꯇꯧꯁꯟꯕꯤꯔꯣ꯫ ꯑꯗꯣ ꯑꯩꯈꯣꯏꯅ ꯁꯟ ꯒꯦꯝꯁꯦ ꯁꯥꯟꯅꯔꯒ ꯇꯥꯟꯈꯤꯕ ꯄꯩꯁꯥꯒꯤ ꯋꯤꯗ꯭ꯔꯣꯋꯦꯜ ꯔꯦꯀꯣꯔꯠꯅꯦ꯫ ꯑꯩꯅ ꯍꯥꯏꯅꯤꯡꯕꯁꯦ, ꯋꯤꯗ꯭ꯔꯣꯋꯦꯜꯒꯤ ꯃꯇꯥꯡꯁꯦ ꯃꯌꯥꯝꯅ ꯐꯥꯎꯔꯕ ꯄꯩꯁꯥ ꯃꯌꯥꯝ ꯌꯥꯎꯔ ꯃꯇꯨꯡꯗ ꯀꯨꯏꯅ ꯇꯨꯡꯁꯤꯜꯂ ꯊꯝꯕꯤꯒꯅꯣꯕ꯫ ꯍꯥꯏꯕꯗꯤ ꯃꯌꯥꯝꯅ ꯁꯨꯝ ꯁꯠ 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 ꯂꯧꯊꯣꯛꯄꯤꯍꯧꯕ꯫ ꯂꯨꯄꯥ 105ꯗꯒꯤ ꯍꯧꯔꯒ ꯂꯧꯊꯣꯛꯄ ꯌꯥꯒꯅꯤꯕ꯫ ꯑꯗꯨꯒꯅꯦ, ꯅꯪꯅ ꯏꯟꯚꯦꯁ ꯇꯧꯔꯤꯗꯣ ꯑꯗꯨꯗ ꯗꯕꯜ ꯄꯩꯁꯥ ꯐꯪꯕꯗ ꯅꯠꯇꯅ ꯅꯪꯅ 30% ꯔꯤꯐꯔ ꯕꯣꯅꯁ ꯑꯣꯏꯅ ꯐꯪꯕꯁꯨ ꯌꯥꯏꯑꯕ꯫ ꯃꯇꯧ ꯀꯔꯝꯅꯅꯣ ꯍꯥꯏꯕ ꯀꯥꯟꯁꯤꯗ ꯅꯪꯅ ꯅꯃꯥꯟꯅꯕꯗ ꯈꯛꯇꯪ ꯔꯤꯐꯔ ꯇꯧ ꯇꯧꯔꯒꯅꯦ 30% ꯄꯩꯁꯥ ꯐꯪꯕ ꯌꯥꯏꯑꯕ꯫ ꯍꯥꯏꯗꯤ ꯃꯥꯅ ꯒꯦꯝꯗꯣ ꯁꯥꯟꯅꯔꯅꯤ, ꯁꯥꯟꯅꯔꯒ ꯃꯥꯅ ꯄꯩꯁꯥꯗꯣ ꯂꯧꯊꯣꯛꯈ꯭ꯔ ꯃꯇꯨꯡꯗ ꯅꯉꯣꯟꯗ ꯃꯥꯅ ꯄꯩꯁꯥ ꯂꯧꯊꯣꯛꯈꯤꯕꯗꯨꯒꯤ 30% ꯅꯉꯣꯟꯗ ꯑꯗꯨꯝ ꯆꯪꯉꯛꯀꯅꯤ꯫ ꯌꯦꯡꯕꯤꯌꯨ ꯃꯌꯥꯝꯁꯤ, ꯏꯃꯥꯟꯅꯕꯁꯤꯡꯅꯅꯦ ꯔꯤꯐꯔ ꯈꯛꯇꯪ ꯇꯧꯔꯒ ꯇꯥꯟꯈꯤꯕ ꯄꯩꯁꯥꯁꯤꯡꯅꯦ ꯁꯤꯁꯦ꯫ ꯑꯗꯨꯅ ꯃꯌꯥꯝ, ꯑꯩꯈꯣꯏ ꯁꯟ ꯒꯦꯝ ꯍꯥꯏꯔꯤꯕ ꯑꯦꯞꯁꯦ ꯑꯩ ꯗꯤꯁꯀ꯭ꯔꯤꯞꯁꯟꯗ ꯂꯤꯡ ꯍꯥꯞꯆꯤꯜꯂꯝꯃꯒꯦ, ꯃꯌꯥꯝꯅ ꯗꯥꯎꯟꯂꯣꯗ ꯇꯧꯕꯤꯔꯣ, ꯑꯗꯨꯒ ꯃꯌꯥꯝ ꯁꯥꯟꯅꯕꯤꯔꯣ, ꯑꯗꯨꯒ ꯃꯌꯥꯝ ꯄꯩꯁꯥ ꯇꯥꯟꯃꯤꯟꯅꯔꯁꯤ꯫ ꯐ꯭ꯔꯤ, ꯍꯥꯏꯗꯤ ꯂꯧꯕ ꯌꯥꯕꯗꯨꯗꯤ ꯃꯌꯥꯝ ꯂꯣꯏ ꯂꯧꯍꯧꯕ ꯌꯥꯏꯗꯅ꯫ ꯑꯣꯀꯦ, ꯃꯊꯪ ꯚꯤꯗꯤꯑꯣꯗꯗꯤ ꯅꯨꯡꯉꯥꯏ ꯅꯨꯡꯉꯥꯏ ꯃꯤꯝꯁꯨ ꯊꯥꯒꯠꯆꯔꯛꯀꯦ, ꯃꯌꯥꯝ ꯁꯞꯄꯣꯔꯠ ꯇꯧꯕꯤꯌꯨ꯫